ꯅꯪꯅ ꯑꯗꯨꯃꯥꯏꯅ ꯅꯨꯡꯉꯥꯏꯇꯅ ꯂꯩꯗꯣꯏ ꯁꯔꯨꯛ ꯇꯣꯟꯗꯣꯝꯕꯗ ꯍꯥꯠꯇꯣꯛꯑꯁꯤꯔꯣ? ꯀꯩꯁꯨ ꯂꯩꯇꯕ ꯃꯥ ꯑꯃ ꯃꯨꯊꯠꯄꯕꯨ ꯀꯩꯅꯣ? ꯑꯁꯦꯡꯕꯅꯤ ꯏꯃꯥ, ꯑꯩ ꯌꯨꯝꯗ ꯂꯥꯛꯑꯗꯧꯅꯤ. ꯁꯤꯒꯤ ꯊꯕꯛꯁꯦ ꯇꯧꯔꯒꯦ ꯈꯜꯂꯤ ꯏꯃꯥ. ꯑꯁꯨꯛ ꯀꯨꯏꯕ ꯃꯇꯝꯁꯦ ꯅꯃꯥ ꯂꯩꯈꯤꯗꯕꯒꯤ ꯑꯋꯥꯠꯄ ꯑꯃꯠꯇ ꯂꯩꯇꯅ ꯄꯥꯕꯨꯡꯅ ꯅꯪꯕꯨ ꯅꯨꯡꯁꯤꯅ ꯍꯣꯠꯅꯔꯛꯄꯅꯤ. ꯑꯗꯨꯕꯨ ꯉꯁꯤꯗꯤꯅꯦ, ꯏꯆꯥꯒꯤ ꯃꯇꯧꯁꯦ ꯎꯔꯨꯕꯗ ꯄꯥꯕꯨꯡ ꯌꯥꯝꯅ ꯅꯤꯡꯉꯝꯗꯦ. ꯑꯩꯅ ꯅꯨꯄꯤ ꯊꯤꯔꯒ ꯃꯥꯅ ꯀꯩꯗꯧꯕꯒꯤ ꯊꯅꯝꯃꯤꯅꯣ ꯁꯤꯅꯤ. ꯀꯩꯅꯣꯅ ꯍꯥꯏꯁꯤꯕꯣ? ꯅꯨꯄꯤ ꯊꯤꯕꯁꯤꯕꯨ ꯄꯨꯂꯞ ꯊꯤꯅꯔꯕꯣ?